ꯑꯩ ꯃꯅꯤꯄꯨꯔꯗꯒꯤꯅꯦ ꯑꯗꯣ ꯍꯧꯖꯤꯛꯇꯤ ꯁꯤꯛꯀꯤꯝꯗ ꯌꯨꯝ ꯄꯥꯜꯂꯀꯥꯟꯗ ꯁꯤꯛꯀꯤꯝꯗ ꯑꯣꯏꯅ ꯂꯩꯔꯦ. ꯆꯍꯤ 2-3 ꯁꯨꯔꯛꯀꯗꯣꯔꯦ ꯂꯩꯔꯛꯄ. ꯑꯗꯣ ꯑꯩꯁꯦ ꯁꯤꯗ ꯀꯩꯗꯧꯔꯒ ꯂꯩꯒꯦ, ꯀꯃꯥꯏꯅ ꯇꯧꯔꯒ ꯅꯨꯃꯤꯠꯁꯤꯒꯤ ꯑꯣꯏꯅ ꯃꯇꯝꯁꯦ ꯂꯦꯟꯒꯦ ꯍꯥꯏꯁꯦ ꯌꯦꯡꯍꯟꯒꯦꯅ ꯚꯤꯗꯤꯑꯣꯁꯦ ꯅꯝꯕꯅꯤꯀꯣ. ꯉꯁꯤꯒꯤ ꯑꯣꯏꯅꯗꯤ ꯅꯍꯥꯟꯈꯩ ꯑꯦꯛꯖꯥꯝ ꯂꯩꯈꯤꯕꯒꯤ ꯑꯩꯗꯣ ꯐꯤꯔꯣꯜ ꯁꯨꯕ ꯑꯗꯒꯤ ꯂꯣꯏꯁꯟꯕ ꯈꯣꯠꯄꯗꯣ ꯁꯪꯗꯦꯕ. ꯑꯗꯨ ꯉꯁꯤ ꯈꯔ ꯂꯣꯏꯁꯟꯒꯦꯅ ꯇꯧꯕꯅꯦ. ꯑꯩ ꯁꯤꯗ ꯂꯩꯔꯛꯄꯁꯦ ꯆꯍꯤ 2-3 ꯁꯨꯔꯛꯀꯗꯣꯔꯦ. ꯑꯗꯨ ꯑꯣꯏꯇꯥꯔꯒꯁꯨ ꯁꯨꯃꯥꯏꯅ ꯃꯣꯔꯅꯤꯡꯒꯤ ꯚ꯭ꯌꯨ ꯌꯦꯡꯕꯁꯦ ꯌꯥꯝꯅ ꯐꯖꯩꯀꯣ. ꯅꯨꯡꯁꯤꯠꯁꯨ ꯌꯥꯝ ꯀꯟꯅ ꯁꯤꯠꯂꯦ ꯁꯤꯗꯗꯤ. ꯑꯗꯨꯒ ꯁꯨꯃꯥꯏꯅ ꯑꯌꯨꯛ ꯉꯟꯇꯥ ꯍꯧꯒꯠꯂꯀꯥꯟꯗ ꯃꯄꯥꯟꯗ ꯊꯣꯛꯑꯒ ꯚ꯭ꯌꯨꯒꯨꯝꯕ ꯌꯦꯡꯕ ꯁꯨꯝꯕꯁꯦ ꯍꯥꯏꯗꯤ ꯃꯣꯔꯅꯤꯡꯗ ꯌꯥꯝꯅ ꯐ꯭ꯔꯦꯁ ꯑꯣꯏꯌꯦꯕ, ꯌꯥꯝꯅ ꯅꯨꯡꯉꯥꯏꯌꯦꯕ. ꯅꯨꯃꯤꯠ 4-5ꯅꯤ ꯁꯨꯔꯦꯀꯣ ꯁꯤꯗ ꯅꯨꯡꯗꯥꯡ ꯅꯣꯡ ꯀꯟꯅ ꯇꯥꯔꯛꯏꯁꯦ. ꯑꯗꯣ ꯕꯦꯜꯀꯅꯤꯒꯤ ꯁꯣꯝ ꯅꯥꯀꯟꯁꯦ ꯍꯥꯏꯗꯤ ꯅꯣꯡ ꯌꯥꯝ ꯍꯩꯖꯤꯜꯂꯦꯕ, ꯑꯗꯨꯅ ꯏꯁꯤꯡ ꯌꯥꯝꯅ ꯆꯣꯠꯂꯦ, ꯌꯥꯝꯅ ꯅꯨꯡꯉꯥꯏꯇꯦꯀꯣ ꯅꯣꯡ ꯇꯥꯔꯛꯄ ꯃꯇꯝꯗꯗꯤ. ꯑꯩꯒꯤꯁꯤ ꯄꯥꯝꯕꯤ ꯃꯌꯥꯝꯁꯦ ꯅꯣꯡ ꯌꯥꯝ ꯇꯥꯃꯟꯗꯅ ꯂꯣꯏꯅ ꯁꯤꯕ ꯍꯧꯔꯛꯑꯦ. ꯑꯩꯅ ꯋꯥꯏ ꯁꯤꯠꯂꯤꯉꯩꯗ ꯏꯃꯥ ꯂꯥꯏ ꯈꯨꯔꯨꯝꯕ ꯍꯧ ꯂꯩꯔꯝꯃꯤ ꯌꯦꯡꯉꯨ. ꯕꯨꯙꯤꯁꯀꯤ ꯑꯣꯏꯅ ꯁꯤꯗ ꯃꯥ ꯂꯥꯏꯔꯤꯛ ꯀꯟꯅ ꯄꯥꯔꯤꯁꯦ ꯌꯦꯡꯉꯨ. ꯅꯨꯃꯤꯠ ꯈꯨꯗꯤꯡꯒꯤꯅꯤꯀꯣ ꯁꯦ. ꯂꯥꯏꯗ ꯃꯩꯁꯨ ꯊꯥ ꯂꯩꯔꯝꯃꯦ, ꯏꯁꯤꯡꯁꯨ ꯂꯣꯏꯅ ꯍꯩ ꯂꯩꯔꯝꯃꯦ. ꯕ꯭ꯔꯁ ꯇꯧꯕ ꯍꯧꯔꯒ ꯑꯃꯨꯛ ꯁ꯭ꯇꯦꯌꯔꯁꯤ ꯋꯥꯏ ꯁꯤꯠꯄ ꯀꯥꯎꯗꯅ ꯑꯃꯨꯛ ꯋꯥꯏ ꯑꯃꯨꯛ ꯁꯤꯠꯇꯣꯛꯎꯔꯦ. ꯁ꯭ꯇꯦꯌꯔꯁꯤ ꯇꯥꯏꯜꯁ ꯊꯥꯗꯕꯅꯤꯅ ꯃꯈꯥ ꯑꯩꯈꯣꯏꯒꯤ ꯌꯨꯝ ꯁꯥꯕ ꯂꯣꯏꯗ꯭ꯔꯤꯕꯅꯤꯅꯀꯣ ꯃꯈꯥꯒꯤ ꯂꯩꯉꯣꯏ ꯀꯩꯀꯥ ꯊꯝꯕꯗꯣ ꯑꯗꯨꯒꯤ ꯂꯩꯉꯣꯏꯗꯨꯅ ꯌꯥꯝꯅ ꯃꯣꯠꯂꯦꯕ ꯁ꯭ꯋꯥꯏꯁꯦ. ꯑꯗꯨꯅ ꯅꯨꯃꯤꯠ ꯈꯨꯗꯤꯡꯒꯤ ꯁꯤꯠꯇꯣꯛꯇ꯭ꯔꯗꯤ ꯌꯥꯗꯦꯕ. ꯏꯃꯥꯒ ꯑꯩꯈꯣꯏ ꯑꯅꯤ ꯈꯛꯇꯅꯤꯀꯣ ꯌꯨꯝꯗ ꯂꯩꯔꯤꯁꯦ. ꯑꯗꯣ ꯅꯨꯃꯤꯠ ꯈꯨꯗꯤꯡꯒꯤ ꯑꯌꯨꯛꯀꯤ ꯄꯨꯡ 3:30ꯗꯒꯤ ꯏꯃꯥꯒꯤ ꯏꯟꯁꯨꯂꯤꯟ ꯀꯥꯞꯄꯦꯕ. ꯑꯗꯣ ꯃꯤ ꯈꯔꯗꯤ ꯃꯁꯥ ꯃꯇꯣꯟꯗ ꯀꯥꯞꯆꯩ ꯍꯥꯏ. ꯑꯗꯣ ꯏꯃꯥꯗꯤ ꯃꯁꯥ ꯃꯇꯣꯟꯗ ꯀꯥꯞꯄꯗꯣ ꯀꯤꯖꯩꯌꯦꯅ ꯌꯥꯗꯦ. ꯑꯗꯨꯅ ꯑꯩꯅ ꯑꯗꯨꯝ ꯀꯥꯞꯄꯤꯌꯦꯕꯀꯣ. ꯑꯩꯒꯤ ꯀꯦꯃꯦꯔꯥꯁꯤꯅ ꯃꯌꯦꯛ ꯁꯦꯡꯗꯕꯒꯤꯅꯤꯀꯣ. ꯑꯩ ꯍꯥꯏꯗꯤ ꯐꯣꯟꯗ ꯅꯝꯕꯅꯦꯕꯀꯣ ꯁꯦꯝꯁꯪꯗꯀꯣ. ꯑꯗꯨꯅ ꯃꯌꯦꯛ ꯁꯦꯡꯗꯕꯒꯤꯅꯤ, ꯅꯠꯇ꯭ꯔꯗꯤ ꯑꯁꯦꯡꯕꯒꯤ ꯌꯦꯡꯉꯗꯤ ꯁꯨꯃꯥꯏꯅ ꯅꯨꯃꯤꯠ ꯊꯣꯛꯂꯛꯄꯁꯦ ꯌꯦꯡꯕꯗ ꯌꯥꯝꯅ ꯐꯖꯩꯀꯣ. ꯈꯥꯃꯦꯟ ꯑꯈꯥꯕ ꯄꯥꯝꯕꯤ ꯃꯆꯥ ꯃꯆꯥꯅꯤꯀꯣ ꯍꯧꯔꯛꯏꯁꯦ. ꯊꯥꯡꯉꯩꯁꯤꯡꯅ ꯍꯨꯟꯕꯁꯨ ꯅꯠꯇꯦꯕ. ꯑꯗꯣ ꯐꯗꯤꯒꯣꯝ ꯆꯅꯝ ꯀꯩꯀꯥꯁꯦ ꯃꯔꯛ ꯃꯔꯛꯇ ꯁꯨꯝ ꯃꯔꯣꯏ ꯆꯥꯅꯕ ꯍꯥꯏꯅ ꯊꯥꯖꯤꯟꯕꯅꯦ. ꯑꯗꯨ ꯅꯣꯡ ꯉꯥꯜꯂꯀꯥꯟꯗ ꯁꯨꯃꯥꯏꯅ ꯏꯪꯈꯣꯜꯗꯒ ꯆꯪꯉꯀꯥꯟꯗ ꯑꯁꯪꯕ ꯃꯅꯥ ꯃꯁꯤꯡꯒꯨꯝꯕ ꯌꯦꯡꯕꯁꯦ, ꯍꯥꯏꯗꯤ ꯍꯪꯒꯥꯝ ꯃꯨꯂꯥ ꯍꯧꯖꯤꯛꯀꯤ ꯑꯣꯏꯅꯀꯣ, ꯕꯤꯠꯔꯨꯠ ꯈꯔ ꯆꯥꯎꯕ ꯍꯧꯔꯦ. ꯑꯗꯣ ꯍꯪꯒꯥꯝ ꯈꯔ ꯌꯥꯝꯅ ꯂꯩꯀꯣ, ꯆꯨꯖꯥꯛꯁꯨ ꯈꯔꯕꯨꯗꯤ ꯍꯧꯔꯛꯑꯦ. ꯑꯩꯅ ꯂꯩꯔꯤ ꯖꯒꯥꯁꯦ ꯑꯩꯈꯣꯏꯔꯣꯝꯗ ꯍꯥꯏꯔꯀꯥꯟꯗꯗꯤ ꯑꯩꯈꯣꯏ ꯁꯨꯝ ꯈꯨꯡꯒꯪꯒꯨꯝꯕ ꯂꯩꯗꯅꯀꯣ, ꯑꯗꯨꯒꯨꯝꯕ ꯖꯒꯥꯅꯦꯕ. ꯑꯗꯨꯅ
ꯏꯟꯖꯥꯡ ꯅꯥꯄꯤꯒꯨꯝꯕ ꯊꯥꯕ ꯈꯣꯠꯄ ꯇꯧꯔꯗꯤ ꯌꯨꯝꯊꯪꯅꯕ ꯂꯩꯕ ꯃꯤꯈꯩꯁꯦ ꯑꯗꯨꯝ ꯁꯤꯌꯔ ꯇꯧꯔꯀꯥꯟꯗ ꯑꯗꯨꯝ ꯆꯥꯅꯩꯌꯦꯕ. ꯑꯗꯨꯅ ꯍꯪꯒꯥꯝꯁꯦ ꯐꯣꯏꯗꯠꯂꯒ ꯐꯗꯤꯒꯣꯝ ꯍꯨꯟꯒꯦꯅ ꯑꯩꯁꯨ ꯍꯪꯒꯥꯝꯁꯦ ꯑꯩꯈꯣꯏꯒꯤ ꯌꯨꯝꯊꯪꯅꯕ ꯏꯆꯦ ꯑꯃꯗ ꯄꯤꯔꯨꯒꯦꯅ ꯐꯣꯏꯔꯤꯅꯤꯀꯣ. ꯌꯥꯝꯅꯗꯤ ꯆꯥꯎꯕ ꯅꯠꯇꯦ ꯑꯗꯣ ꯁꯨꯝ ꯍꯪꯒꯥꯝ ꯑꯅꯧꯕ ꯆꯥꯕꯒꯤꯗꯤ ꯌꯥꯅꯤꯀꯣ. ꯑꯗꯣ ꯁꯤꯗꯗꯤ ꯑꯌꯥꯝꯕꯅ ꯍꯪꯒꯥꯝꯁꯦ ꯑꯩꯈꯣꯏꯒꯤ ꯁꯟ ꯊꯣꯡꯕꯗꯒꯨꯝꯕ ꯍꯥꯞꯄ ꯀꯥꯟꯗ ꯃꯍꯤꯒꯨꯝꯕ ꯑꯣꯏꯅ ꯆꯥꯅꯩꯀꯣ. ꯍꯧꯖꯤꯛꯁꯦ ꯃꯥꯔꯆꯀꯤ ꯊꯥꯁꯦ ꯕꯨꯙꯤꯁꯀꯤ ꯀꯦꯂꯦꯟꯗꯔꯗ ꯑꯩꯈꯣꯏꯒꯤ ꯁꯥ ꯉꯥ ꯆꯥꯗꯕ ꯃꯇꯝ ꯑꯣꯏꯅ ꯍꯥꯏ. ꯑꯗꯨꯅ ꯏꯃꯥꯒꯤ ꯑꯣꯏꯅ ꯍꯪꯒꯥꯝꯒ ꯀꯥꯔꯣꯠ ꯑꯈꯥꯕꯤꯒ ꯊꯣꯡꯒꯦꯅ ꯁꯦꯝꯃꯤ. ꯁ꯭ꯋꯥꯏꯗꯗꯤ ꯑꯌꯥꯝꯕꯅ ꯇꯤꯜꯍꯧ ꯆꯅꯝꯒꯨꯝꯕ ꯁꯤꯡꯒꯨꯝꯕꯁꯤ ꯌꯥꯝꯅ ꯄꯥꯛꯅ ꯆꯥꯅꯗꯦ. ꯑꯗꯨꯝ ꯁꯥꯗꯥ ꯍꯥꯏꯗꯤ ꯏꯆꯝ ꯆꯝꯅꯀꯣ ꯍꯧꯖꯤꯛꯀꯤ ꯃꯁꯥꯂꯥꯗꯣ ꯊꯥꯎꯗ ꯍꯥꯞꯄꯗꯣ ꯑꯗꯨꯃꯥꯏꯅ ꯍꯥꯞꯄꯀꯥꯟꯗ ꯏꯟꯁꯥꯡ ꯅꯥꯄꯤꯒꯨꯝꯕꯁꯤ ꯑꯗꯨꯃꯥꯏꯅ ꯉꯧꯔꯒ ꯆꯥꯅꯩ. ꯑꯩꯗꯤ ꯉꯥꯒꯨꯝꯕ ꯁꯥꯒꯨꯝꯕ ꯍꯦꯟꯕꯁꯦ ꯑꯩꯗꯤ ꯍꯦꯟꯗꯦꯀꯣ. ꯏꯃꯥ ꯃꯇꯣꯟꯗ ꯍꯦꯟꯖꯕꯅꯤ. ꯑꯗꯨ ꯑꯣꯏꯇꯥꯔꯒꯁꯨ ꯑꯩ ꯏꯃꯥꯒꯤ ꯑꯃꯨꯛ ꯆꯥꯛ ꯊꯣꯡꯕ ꯂꯣꯏꯔꯒ ꯑꯩꯒꯤ ꯑꯃꯨꯛ ꯊꯣꯡꯕꯗꯣ ꯑꯩ ꯌꯥꯝ ꯇꯜꯂꯕ ꯉꯁꯤꯗꯣ. ꯑꯗꯨꯅ ꯑꯩꯁꯨ ꯁꯤ ꯑꯗꯨꯝ ꯆꯥꯔꯦ. ꯍꯪꯒꯥꯝꯁꯦ ꯁꯨꯃꯥꯏꯅ ꯃꯆꯥ ꯑꯣꯏꯔꯤꯉꯩꯗ ꯆꯥꯕꯁꯤꯅ ꯍꯥꯎꯕ ꯍꯦꯜꯂꯦ ꯑꯩꯗꯤ. ꯑꯗꯨ ꯆꯥꯎꯔꯀꯥꯟꯗ ꯆꯥꯕꯁꯤ ꯌꯥꯝ ꯆꯥꯅꯤꯡꯗꯦ. ꯅꯍꯥꯟ ꯌꯨꯝꯗꯒꯤ ꯊꯥꯔꯛꯄ ꯌꯣꯡꯆꯥꯛ ꯑꯃꯈꯛ ꯃꯇꯣꯟꯗ ꯂꯩꯔꯝꯃꯦ. ꯑꯗꯨ ꯑꯃꯨꯛ ꯏꯔꯣꯜꯂꯒ ꯆꯥꯊꯣꯛꯑꯒꯦꯅ ꯑꯗꯨ ꯑꯃꯨꯛ ꯈꯦꯠꯂꯤꯅꯤꯀꯣ. ꯕꯖꯥꯔꯗꯒꯤ ꯑꯂꯨ ꯑꯅꯧꯕ ꯊꯣꯛꯑꯦꯀꯣ ꯍꯧꯖꯤꯛꯁꯦ. ꯚꯨꯇꯥꯟꯒꯤꯅꯦꯅ ꯍꯥꯏꯀꯣ ꯃꯤꯅ. ꯑꯗꯣ ꯑꯂꯨ ꯑꯅꯧꯕꯗꯣ ꯉꯔꯥꯡ ꯂꯩꯔꯛꯄꯅꯦ ꯑꯗꯨꯒ ꯏꯔꯣꯜꯒꯦꯅ. ꯇꯣꯛꯅꯤꯡꯈꯣꯛꯁꯦ ꯁ꯭ꯋꯥꯏꯗꯗꯤ ꯆꯤꯡ ꯑꯣꯏꯕꯒꯤꯔ ꯀꯩꯅꯣ ꯈꯪꯗꯦ ꯃꯐꯝ ꯈꯨꯗꯤꯡꯒꯤ ꯂꯣꯏꯅ ꯍꯧꯋꯦꯀꯣ. ꯍꯥꯏꯗꯤ ꯁꯣꯔꯣꯛ ꯃꯄꯥꯟꯗꯁꯨ ꯑꯗꯨꯝ ꯍꯧꯋꯦꯕ. ꯑꯗꯣ ꯃꯤꯈꯩꯅꯗꯤ ꯆꯥꯟꯅꯗꯦꯕ ꯁꯤꯁꯦ. ꯃꯅꯝ ꯌꯥꯝꯅ ꯀꯜꯂꯤ, ꯆꯥꯕꯗ ꯍꯩꯅꯗꯦꯅ ꯑꯗꯨꯝ ꯍꯥꯏꯀꯣ. ꯇꯤꯜꯍꯧꯁꯤꯁꯨ ꯅꯍꯥꯟꯃꯨꯛꯀꯤ ꯂꯦꯝꯍꯧꯕꯅꯤꯀꯣ. ꯐꯣꯏꯗꯠꯇꯅ ꯊꯝꯍꯧꯕꯗꯣ ꯍꯟꯗꯛꯀꯤ ꯅꯣꯡ ꯇꯥꯔꯛꯄꯗ ꯃꯁꯥ ꯃꯇꯣꯟꯅ ꯑꯗꯨꯝ ꯍꯧꯖꯔꯛꯏꯅꯦ. ꯃꯥꯏꯔꯦꯟꯁꯨ ꯍꯧ ꯂꯩꯔꯝꯃꯦ ꯍꯧꯖꯤꯛ. ꯑꯩꯈꯣꯏꯔꯣꯝꯗꯗꯤ ꯏꯔꯣꯝꯕꯒꯨꯝꯕꯗ ꯍꯥꯏꯗꯤ ꯇꯤꯜꯍꯧꯒꯨꯝꯕ, ꯐꯗꯤꯒꯣꯝꯒꯨꯝꯕ, ꯇꯣꯛꯅꯤꯡꯈꯣꯛꯒꯨꯝꯕ ꯊꯥꯛꯑꯒ ꯆꯥꯕꯁꯦ ꯑꯩꯈꯣꯏꯗꯤ ꯌꯥꯝꯅ ꯍꯩꯅꯩꯀꯣ. ꯑꯗꯣ ꯁ꯭ꯋꯥꯏꯗꯗꯤ ꯑꯌꯥꯝꯕꯅ ꯃꯤꯈꯩꯁꯦ ꯁꯟꯒꯨꯝꯕ ꯁꯨꯞꯀꯨꯝꯕ ꯁꯦꯝꯕ ꯀꯥꯟꯗ ꯈꯤꯇꯪꯈꯛ ꯐꯗꯤꯒꯣꯝ ꯈꯤꯇꯪꯈꯛ ꯊꯥꯛꯑꯗꯤ ꯂꯣꯏꯔꯦꯀꯣ. ꯁꯨꯃꯥꯏꯅ ꯃꯅꯥ ꯃꯁꯤꯡ ꯍꯤꯡꯅ ꯆꯥꯕꯁꯤ ꯀꯌꯥ ꯆꯥꯟꯅꯗꯦ. ꯆꯥꯛ ꯆꯥꯕ ꯇꯣꯛꯑꯒ ꯑꯩꯈꯣꯏꯅ ꯂꯥꯏꯒꯤ ꯀꯣꯟ ꯐꯦꯡꯉꯤ. ꯅꯨꯃꯤꯠ ꯈꯨꯗꯤꯡꯒꯤ ꯂꯥꯏꯒꯤ ꯀꯣꯟ ꯐꯦꯡꯕꯁꯤ ꯋꯥꯠꯄ ꯌꯥꯗꯦꯕ. ꯂꯥꯏꯒꯤ ꯀꯣꯟꯁꯦ ꯐꯦꯡꯉꯒ ꯊꯝꯕꯁꯦ ꯇꯩꯊꯣꯛꯎꯗ꯭ꯔꯗꯤ ꯀꯣꯛꯇꯦꯕ, ꯆꯨꯁꯟꯒꯤꯕ. ꯑꯗꯨꯅ ꯃꯥ ꯀꯟꯅ ꯀꯝꯄ꯭ꯂꯦꯟ ꯇꯧꯔꯤꯅꯤꯀꯣ.
ꯑꯩꯒꯤ ꯋꯥꯁꯤꯡ ꯃꯦꯆꯤꯟꯗꯨꯁꯨ ꯍꯞꯇꯥ ꯑꯃ ꯁꯨꯔꯦꯀꯣ ꯌꯥꯔꯛꯇꯕ, ꯍꯥꯏꯗꯤ ꯋꯥꯁ ꯇꯧꯅꯕ ꯀꯩꯅꯣꯗꯣ ꯅꯥꯀꯟꯗꯣ ꯌꯥꯗ꯭ꯔꯦꯕ, ꯑꯗꯨꯅ ꯑꯩ ꯁꯨꯗꯅ ꯊꯝꯕꯩꯁꯨ ꯀꯨꯏꯔꯦꯕ. ꯃꯥꯒꯤꯗꯤ ꯃꯥꯅ ꯁꯨꯖꯈ꯭ꯔꯦꯀꯣ, ꯑꯗꯣ ꯑꯩ ꯉꯁꯥꯏ ꯇꯣꯟꯗꯒꯤ ꯀꯥꯕꯛ ꯁꯨꯗꯣꯛꯑꯀꯥꯟꯗ ꯂꯣꯏꯁꯜꯂꯒꯦ. ꯐꯤ ꯁꯨꯕ ꯂꯣꯏꯔꯀꯥꯟꯗ ꯗ꯭ꯔꯥꯏ ꯇꯧꯕ ꯐꯥꯎꯗꯤ ꯌꯥꯔꯤꯕ, ꯑꯗꯨꯅ ꯗ꯭ꯔꯥꯏ ꯇꯧꯕ ꯂꯣꯏꯔꯀꯥꯟꯗ ꯐꯧꯗꯣꯛꯑꯗꯤ ꯌꯥꯝ ꯊꯨꯅ ꯀꯪꯉꯤꯗꯅꯀꯣ. ꯅꯨꯡꯁꯤꯠꯁꯨ ꯌꯥꯝ ꯁꯤꯠꯂꯦ, ꯑꯗꯨꯅ ꯗ꯭ꯔꯥꯏ ꯇꯧꯕ ꯂꯣꯏꯔꯗꯤ ꯅꯨꯡꯊꯤꯟ ꯄꯨꯡ 12 ꯑꯗꯨꯋꯥꯏꯗ ꯐꯧꯗꯣꯛꯑꯗꯤ ꯑꯗꯨꯝ ꯄꯨꯡ 2-3 ꯑꯗꯨꯋꯥꯏꯗꯗꯤ ꯑꯗꯨꯝ ꯀꯪꯉꯅꯦꯕ. ꯌꯨꯝꯗ ꯊꯣꯛꯂꯛꯄ ꯃꯇꯝꯗ ꯑꯌꯥꯝꯕ ꯃꯇꯝꯗ ꯃꯤꯈꯩꯁꯤꯅ ꯑꯗꯨꯝ ꯍꯪꯉꯦꯕꯀꯣ ꯑꯩꯉꯣꯟꯗ, ꯍꯥꯏꯗꯤ ꯏꯔꯨꯖꯔꯒ ꯆꯥꯛ ꯊꯣꯡꯗ꯭ꯔꯗꯤ ꯌꯥꯕ꯭ꯔꯥ ꯍꯥꯏꯅ ꯍꯪꯉꯦꯕꯀꯣ. ꯑꯗꯣ ꯁꯤꯗꯗꯤ ꯏꯔꯨꯖꯔꯒ ꯆꯥꯛ ꯊꯣꯡꯕ ꯊꯣꯡꯗꯕ ꯀꯩꯁꯨꯝꯇ ꯂꯩꯇꯦꯀꯣ. ꯑꯗꯨꯝ ꯅꯨꯡꯊꯤꯟꯗ ꯑꯗꯨꯝ ꯏꯔꯨꯖꯔꯁꯨ ꯑꯗꯨꯝ ꯌꯥꯏꯑꯕꯀꯣ. ꯑꯩꯒꯤ ꯅꯨꯄꯥ ꯌꯨꯝꯗ ꯂꯩꯇꯦꯀꯣ, ꯑꯗꯨꯅ ꯑꯌꯥꯝꯕ ꯃꯇꯝꯗ ꯑꯩꯈꯣꯏꯅꯤ ꯚꯤꯗꯤꯑꯣ ꯀꯣꯜ ꯇꯧꯔꯒ ꯑꯗꯨꯝ ꯋꯥꯔꯤ ꯁꯥꯟꯅꯩꯑꯕ. ꯑꯗꯣ ꯉꯁꯤ ꯚꯤꯗꯤꯑꯣ ꯀꯣꯜ ꯇꯧꯔꯛꯑꯦ ꯅꯨꯡꯊꯤꯟꯗ, ꯃꯥ ꯉꯔꯥꯡ ꯅꯨꯡꯗꯥꯡ ꯗ꯭ꯌꯨꯇꯤ ꯂꯩꯌꯦꯅ ꯇꯨꯝꯈꯤꯕꯅꯦꯕꯀꯣ. ꯑꯗꯣ ꯍꯧꯖꯤꯛ ꯀꯣꯜ ꯇꯧꯔꯛꯑꯒ ꯃꯥꯒꯤ ꯕꯥꯏꯛꯇꯣ ꯁ꯭ꯇꯥꯔꯠ ꯇꯧꯔꯕꯅ ꯍꯪꯉꯛꯏꯅꯤꯀꯣ. ꯕꯥꯏꯛ ꯁ꯭ꯇꯥꯔꯠ ꯇꯧꯒꯦꯅ ꯆꯠꯄꯅꯦ, ꯑꯗꯣ ꯏꯃꯥꯅ ꯁꯤꯂꯤꯟꯗꯔ ꯄꯨꯕ ꯒꯥꯔꯤ ꯂꯥꯛꯑꯦꯅ ꯑꯃꯨꯛ ꯍꯥꯏꯗꯅ ꯐꯤꯔꯣꯟ ꯑꯃꯨꯛ ꯍꯣꯡꯗꯣꯛꯑꯒ ꯑꯃꯨꯛ ꯕꯥꯏꯛ ꯁ꯭ꯇꯥꯔꯠ ꯑꯃꯨꯛ ꯇꯧꯔꯦ, ꯁꯤꯂꯤꯟꯗꯔ ꯑꯃꯨꯛ ꯂꯧꯔꯨꯔꯦ. ꯉꯥꯏꯍꯥꯛꯇꯪ ꯄꯣꯊꯥꯒꯦꯅ ꯄꯣꯊꯥꯔꯦꯀꯣ. ꯑꯗꯣ ꯑꯩ ꯑꯦꯅꯤꯃꯦ ꯌꯥꯝ ꯌꯦꯡꯉꯦꯀꯣ, ꯑꯗꯨꯅ ꯑꯦꯅꯤꯃꯦ ꯌꯦꯡꯉꯤꯀꯣ ꯉꯥꯏꯍꯥꯛꯇꯪ. ꯄꯨꯡ 2:30 ꯇꯥꯔꯦꯀꯣ. ꯗꯨꯀꯥꯟ ꯆꯠꯂꯒ ꯀꯩꯅꯣꯝꯃ ꯆꯥꯕ ꯌꯥꯕ ꯀꯩꯅꯣꯝꯇ ꯂꯩꯔꯨꯒꯦꯅ ꯆꯠꯂꯤꯅꯤꯀꯣ. ꯗꯨꯀꯥꯟꯁꯤ ꯌꯥꯝ ꯀꯟꯅꯗꯤ ꯂꯥꯞꯇꯦ, ꯑꯗꯨ ꯑꯣꯏꯔꯁꯨ ꯑꯩꯉꯣꯟꯗꯗꯤ ꯆꯤꯡꯉꯕꯅꯤꯅ ꯌꯥꯝꯅ ꯋꯥꯏ ꯆꯠꯄꯗ. ꯗꯨꯀꯥꯟꯗꯒꯤ ꯍꯜꯂꯛꯄꯗ ꯑꯩꯈꯣꯏ ꯏꯃꯥ ꯂꯥꯏꯔꯤꯛ ꯂꯥꯏꯁꯨ ꯊꯥꯅꯕ ꯀꯩꯅꯣꯁꯦ ꯁꯦꯝꯕ ꯂꯣꯏꯔꯝꯃꯦꯀꯣ. ꯑꯆꯧꯕꯁꯨ ꯃꯆꯥꯁꯨ ꯂꯣꯏꯅ ꯁꯦꯝꯕ ꯂꯣꯏꯔꯝꯃꯦ. ꯌꯥꯝ ꯀꯨꯏꯅ ꯆꯪꯉꯝꯃꯅꯤ. ꯍꯋꯥꯏꯒ ꯌꯣꯔꯛꯀ ꯍꯧꯕ ꯆꯥꯒꯦ. ꯏꯃꯥꯗꯤ ꯍꯧꯖꯤꯛ ꯀꯩꯅꯣ ꯄꯦꯀꯦꯠꯀꯤ ꯑꯣꯏꯕ ꯄꯣꯠꯁꯦ ꯆꯥꯗꯦꯕꯀꯣ, ꯍꯥꯏꯗꯤ ꯇꯤꯜꯍꯧ ꯆꯅꯝꯒꯨꯝꯕ ꯌꯥꯎꯔꯝꯒꯅꯤ ꯁꯦꯝꯕꯗ, ꯑꯗꯨꯅ ꯃꯥꯗꯤ ꯆꯥꯎ ꯌꯥꯗꯦ. ꯑꯗꯨꯅ ꯃꯥꯗꯤ ꯇꯣꯉꯥꯟꯅ ꯕꯤꯁꯀꯤꯠꯀꯨꯝꯕ ꯑꯗꯒꯤ ꯗ꯭ꯔꯥꯏ ꯐ꯭ꯔꯨꯠꯁꯀꯨꯝꯕ ꯑꯗꯨꯒꯨꯝꯕ ꯆꯥꯏꯀꯣ. ꯑꯗꯨꯅ ꯏꯇꯣꯟꯅ ꯆꯥꯔꯤꯅꯤ. ꯅꯨꯡꯗꯥꯡꯒꯤ ꯑꯣꯏꯅ ꯏꯟꯖꯥꯡ ꯁꯦꯝꯒꯦꯅ ꯇꯧꯔꯤꯅꯤ ꯉꯥꯏꯍꯥꯛ ꯄꯣꯊꯥꯔꯒ. ꯑꯗꯣ ꯅꯨꯡꯗꯥꯡꯒꯤ ꯑꯣꯏꯅ ꯏꯃꯥ ꯁꯥ ꯆꯥꯗꯕꯅꯤꯅ ꯉꯁꯤꯁꯦ ꯍꯪꯒꯥꯝ ꯑꯀꯪꯕꯅꯤꯀꯣ. ꯍꯪꯒꯥꯝꯁꯦ ꯀꯩꯅꯣ ꯇꯧꯔꯀꯥꯟꯗ, ꯍꯥꯏꯗꯤ ꯐꯔꯃꯦꯟ ꯇꯧꯔꯀꯥꯟꯗ ꯑꯃꯨꯛ ꯀꯪꯍꯜꯂꯒ ꯁꯦꯝꯃꯤꯅꯤꯀꯣ. ꯒꯨꯟꯗ꯭ꯔꯨꯛ ꯍꯥꯏꯀꯣ ꯁꯤꯗꯗꯤꯀꯣ. ꯒꯨꯟꯗ꯭ꯔꯨꯛꯁꯦ ꯑꯣꯏꯅ ꯆꯥꯒꯦꯌꯦ ꯏꯃꯥꯗꯤ. ꯑꯩꯈꯣꯏ ꯌꯨꯝ 2 ꯁꯨꯏꯌꯦꯕꯀꯣ. ꯑꯩꯈꯣꯏ
ꯍꯥꯟꯅꯒꯤ ꯌꯨꯝꯗꯨꯗ ꯍꯧꯖꯤꯛꯀꯤ ꯑꯣꯏꯅ ꯆꯥꯛꯈꯨꯝ ꯑꯣꯏꯔꯤꯕ ꯍꯥꯏꯗꯤ ꯌꯨꯝ ꯑꯃꯁꯦ ꯁꯥꯕ ꯂꯣꯏꯗ꯭ꯔꯤꯕꯅꯤꯅ ꯌꯨꯝ ꯆꯥꯛꯆꯥ ꯇꯣꯛꯑꯒ ꯂꯥꯛꯑꯦꯀꯣ ꯑꯩꯈꯣꯏꯅꯤ ꯍꯌꯦꯡ ꯑꯩꯈꯣꯏ ꯂꯩꯀꯥꯏꯒꯤ ꯑꯣꯏꯅ ꯂꯨꯍꯣꯡꯕ ꯑꯃ ꯂꯩꯌꯦꯕ ꯍꯥꯏꯗꯤ ꯌꯥꯎꯗꯕ ꯌꯥꯗꯕ ꯑꯃ ꯑꯗꯨ ꯀꯔꯤ ꯁꯦꯠꯂ ꯆꯠꯇꯣꯏꯅꯣ ꯈꯪꯗ꯭ꯔꯦ ꯐꯤꯔꯣꯟ ꯌꯥꯝ ꯑꯃ ꯆꯤꯡꯊꯣꯛꯇꯅ ꯌꯦꯡꯉꯤ ꯑꯩꯅ ꯁꯦꯠꯅꯤꯡꯕ ꯑꯃ ꯍꯦꯛꯇ ꯁꯦꯠꯂꯁꯨ ꯌꯥꯏꯀꯣ ꯍꯥꯏꯗꯤ ꯑꯩꯈꯣꯏꯔꯣꯝꯒꯤ ꯐꯤꯔꯣꯟ ꯁꯦꯠꯀꯦꯔꯥ ꯅꯠꯇ꯭ꯔꯒꯅ ꯁꯣꯝ ꯅꯥꯀꯟꯒꯤ ꯁꯦꯠꯀꯦꯔꯥ ꯍꯥꯏꯗꯤ ꯀꯅꯥꯝꯇꯅ ꯀꯩꯝ ꯍꯥꯏꯗꯦꯕ ꯏꯃꯥꯅꯁꯨ ꯑꯗꯨꯝ ꯁꯦꯠꯅꯤꯡꯕ ꯑꯗꯨꯝ ꯁꯦꯠꯂꯨꯗ ꯍꯥꯏꯗꯤ ꯑꯩꯉꯣꯟꯗ ꯀꯝꯐꯣꯔꯇꯦꯕꯜ ꯑꯣꯏꯕꯗꯣ ꯑꯗꯨ ꯑꯗꯨꯝ ꯁꯦꯠꯂꯒ ꯑꯗꯨꯝ ꯆꯠꯂꯨꯗ ꯍꯥꯏ ꯀꯝꯐꯣꯔꯇꯦꯕꯜ ꯑꯣꯏꯕꯗꯣ ꯀꯔꯝꯕꯅꯣ ꯈꯪꯗꯗꯅ ꯍꯥꯏꯗꯤ ꯁꯦꯠꯂꯀꯥꯟꯗ ꯌꯦꯡꯉꯤꯅꯤꯀꯣ ꯍꯌꯦꯡ ꯆꯠꯇꯧꯕꯅꯤꯅ ꯅꯨꯡꯗꯥꯡ ꯁꯦꯠꯂ ꯌꯦꯡꯉꯤꯅꯤ ꯃꯣꯏꯔꯣꯝꯒꯤ ꯗ꯭ꯔꯦꯁꯁꯤꯅ ꯑꯩꯈꯣꯏꯒꯤ ꯕꯣꯈꯨ ꯍꯥꯏꯀꯣ ꯍꯥꯏꯗꯤ ꯃꯣꯏꯁꯦ ꯑꯍꯨꯝ ꯁꯨꯏꯀꯣ ꯐꯤꯔꯣꯟꯁꯦ ꯍꯥꯏꯗꯤ ꯑꯩꯅ ꯂꯤꯠꯂꯤꯕ ꯐꯨꯔꯤꯠ ꯑꯉꯧꯕꯁꯤꯅ ꯐꯨꯔꯤꯠ ꯍꯟꯖꯨ ꯍꯥꯏꯀꯣ ꯃꯃꯥꯡꯗ ꯍꯥꯞꯄꯤꯕ ꯃꯆꯨ ꯃꯆꯨꯁꯤꯅ ꯄꯥꯡꯖꯦꯟ ꯍꯥꯏꯀꯣ ꯁꯦꯠꯅꯤꯡꯕ ꯐꯤꯔꯣꯟ ꯀꯔꯝꯕꯅꯣ ꯈꯪꯗ꯭ꯔꯕꯅꯤꯅ ꯆꯈꯥꯏꯕ ꯂꯣꯏꯔꯕꯅꯤꯅ ꯑꯃꯨꯛ ꯂꯣꯏꯁꯤꯜꯂꯤꯅꯤꯀꯣ ꯀꯔꯤ ꯗ꯭ꯔꯦꯁꯅꯣ ꯈꯪꯗ꯭ꯔꯦ ꯑꯩꯅ ꯁꯦꯠꯂꯝꯃꯤꯁꯤꯅ ꯚꯤꯗꯤꯑꯣ ꯅꯝꯕ ꯂꯣꯏꯔꯀꯥꯟꯁꯤꯗ ꯑꯩꯁꯦ ꯚꯤꯗꯤꯑꯣ ꯏꯗꯤꯠ ꯇꯧꯕꯁꯦ ꯍꯩꯇꯦꯕ ꯍꯥꯟꯅꯗꯒꯤꯁꯨ ꯑꯗꯨꯝ ꯍꯩꯔꯛꯇꯦꯕ ꯑꯗꯨ ꯍꯞꯇꯥ ꯑꯃ ꯁꯨꯔꯦꯀꯣ ꯑꯩꯅ ꯍꯧꯖꯤꯛ ꯏꯗꯤꯠ ꯇꯧꯕ ꯇꯝꯃꯤꯁꯦ ꯑꯗꯨꯒꯅꯤꯀꯣ ꯑꯩꯅ ꯏꯗꯤꯠ ꯇꯧꯔꯛꯏꯁꯦ ꯑꯗꯨꯅ ꯉꯁꯤꯒꯤꯗꯤ ꯁ꯭ꯋꯥꯏꯗ ꯂꯣꯏꯔꯦꯀꯣ ꯊꯦꯡꯛ ꯌꯨ ꯐꯣꯔ ꯋꯥꯆꯤꯡ ꯑꯦꯚ꯭ꯔꯤꯋꯥꯟ ꯚꯤꯗꯤꯑꯣꯁꯦ ꯌꯦꯡꯕ ꯅꯨꯡꯉꯥꯏ ꯇꯥꯔꯒꯗꯤ ꯃꯊꯪꯒꯤ ꯚꯤꯗꯤꯑꯣ ꯑꯃꯨꯛ ꯌꯦꯡꯃꯤꯟꯅꯁꯤꯀꯣ ꯀ꯭ꯋꯥꯂꯤꯇꯤꯗꯤ ꯌꯥꯝꯅ ꯐꯖꯗꯕꯅꯤ ꯀꯩꯒꯤꯅꯣꯗ ꯐꯣꯟꯗ ꯅꯝꯕꯅꯤꯅꯀꯣ ꯑꯗꯨ ꯇꯥꯔꯁꯨ ꯃꯊꯪꯗ ꯁ꯭ꯋꯥꯏꯁꯦ ꯀꯃꯥꯏꯅ ꯇꯧꯒꯦ ꯃꯣꯏꯒꯤ ꯀꯜꯆꯔ ꯇ꯭ꯔꯦꯗꯤꯁꯟꯁꯨ ꯑꯃꯨꯛ ꯎꯠꯂꯛꯀꯦꯀꯣ ꯁꯣ ꯒꯨꯗ ꯅꯥꯏꯠ